ꯁꯦꯡꯂꯕ ꯑꯥꯒꯁ 16ꯒꯤ ꯅꯨꯃꯤꯠ ꯑꯁꯤꯗ ꯃꯃꯥ ꯂꯩꯕꯥꯛꯀꯤꯗꯃꯛ ꯊꯋꯥꯏꯅ ꯄꯣꯟꯊꯥ ꯄꯤꯈ꯭ꯔꯕ ꯑꯊꯧꯕꯁꯤꯡꯕꯨ ꯉꯁꯤ ꯃꯅꯤꯄꯨꯔ ꯑꯦꯛꯁꯄ꯭ꯂꯣꯔꯤꯡ ꯅꯣꯂꯦꯖ ꯌꯨꯇ꯭ꯌꯨꯕ ꯆꯦꯅꯦꯜꯅ ꯅꯧꯍꯧꯅꯅ ꯅꯤꯡꯁꯤꯡꯖꯕꯒ ꯂꯣꯏꯅꯅ ꯏꯀꯥꯏ ꯈꯨꯝꯅꯕ ꯎꯠꯆꯔꯤ꯫ ꯃꯈꯣꯏꯒꯤ ꯊꯧꯅꯥ ꯑꯃꯗꯤ ꯂꯩꯕꯥꯛꯀꯤꯗꯃꯛ ꯀꯠꯊꯣꯛꯈꯤꯕ ꯑꯗꯨꯕꯨ ꯃꯇꯝ ꯄꯨꯝꯅꯃꯛꯇ ꯃꯨꯠꯅꯥꯏꯗꯅ ꯂꯩꯍꯧꯔꯒꯅꯤ꯫ ꯉꯁꯤ ꯃꯅꯤꯄꯨꯔ ꯑꯦꯛꯁꯄ꯭ꯂꯣꯔꯤꯡ ꯅꯣꯂꯦꯖ ꯌꯨꯇ꯭ꯌꯨꯕ ꯆꯦꯅꯦꯜꯅ ꯄꯨꯖꯔꯛꯂꯤ ꯑꯥꯒꯁ 16ꯅ ꯂꯥꯛꯄꯗ ꯑꯊꯧꯕꯁꯤꯡꯒꯤ ꯅꯨꯃꯤꯠꯀꯤ ꯑꯈꯟꯅꯕ ꯚꯤꯗꯤꯑꯣ ꯕꯤꯔ ꯇꯤꯀꯦꯟꯗ꯭ꯔꯖꯤꯠ꯫ 19th ꯁꯦꯟꯆꯨꯔꯤꯒꯤ ꯂꯣꯏꯁꯤꯜꯂꯛꯄ ꯁꯔꯨꯛꯇ ꯃꯅꯤꯄꯨꯔꯒꯤ ꯄꯣꯂꯤꯇꯤꯛꯁꯇ ꯈ꯭ꯋꯥꯏꯗꯒꯤ ꯃꯔꯨꯑꯣꯏꯕ ꯊꯧꯗꯥꯡ ꯂꯧꯈꯤꯕ ꯃꯤꯑꯣꯏꯁꯤꯡꯗꯤ ꯁꯦꯅꯥꯄꯇꯤ ꯇꯤꯀꯦꯟꯗ꯭ꯔꯖꯤꯠ, ꯊꯥꯡꯒꯥꯜ ꯖꯦꯅꯔꯦꯜ ꯑꯃꯗꯤ ꯄꯥꯎꯅꯥ ꯕ꯭ꯔꯖꯕꯥꯁꯤ ꯃꯈꯣꯏ ꯑꯍꯨꯝ ꯑꯁꯤꯅꯤ꯫ ꯕ꯭ꯔꯤꯇꯤꯁ ꯁꯔꯀꯥꯔꯅ ꯃꯅꯤꯄꯨꯔꯕꯨ ꯂꯧꯁꯤꯟꯅꯕ ꯇꯧꯔꯛꯄ ꯃꯇꯝꯗ ꯃꯔꯩꯕꯥꯛ ꯃꯅꯤꯄꯨꯔꯒꯤꯗꯃꯛ ꯕ꯭ꯔꯤꯇꯤꯁꯀꯤ ꯃꯥꯌꯣꯛꯇ ꯏꯍꯧ ꯍꯧꯗꯨꯅ ꯏꯔꯝꯗꯝ ꯃꯅꯤꯄꯨꯔꯒꯤꯗꯃꯛ ꯊꯋꯥꯏꯅ ꯄꯣꯟꯊꯥ ꯑꯣꯏꯈꯤꯕ ꯑꯊꯧꯕꯁꯤꯡꯅꯤ꯫ ꯀꯣꯏꯔꯦꯡ ꯃꯌꯥꯝꯅ ꯕꯤꯔ ꯇꯤꯀꯦꯟꯗ꯭ꯔꯖꯤꯠ ꯍꯥꯏꯔꯒꯅ ꯍꯦꯟꯅ ꯈꯪꯅꯕ ꯃꯅꯤꯄꯨꯔꯒꯤ ꯀꯥꯎꯉꯝꯅꯔꯣꯏꯗꯕ ꯂꯩꯕꯥꯛ ꯅꯤꯡꯕ ꯑꯊꯧꯕ ꯑꯃꯅꯤ꯫ ꯄꯣꯛꯂꯛꯄꯗꯒꯤ ꯊꯧꯅꯥ ꯐꯕꯒꯤ ꯒꯨꯟ ꯆꯦꯜꯂꯛꯄ ꯅꯤꯡꯊꯧꯃꯆꯥ ꯇꯤꯀꯦꯟꯗ꯭ꯔꯖꯤꯠꯅ ꯃꯇꯝ ꯑꯗꯨꯒꯤ ꯕ꯭ꯔꯤꯇꯤꯁ ꯁꯔꯀꯥꯔꯒꯤ ꯂꯣꯏꯂꯝ ꯁꯟꯗꯣꯛꯄ ꯁꯥꯊꯤꯔꯕ ꯁꯥꯐꯨ ꯀꯌꯥꯕꯨ ꯊꯧꯅꯥ ꯐꯅ ꯊꯦꯡꯅꯈꯤ꯫ ꯑꯉꯥꯡ ꯑꯣꯏꯔꯤꯉꯩꯗꯒꯤ ꯍꯧꯅ ꯊꯧꯅꯥ ꯐꯕ, ꯁꯒꯣꯜ ꯇꯣꯡꯕꯗ ꯌꯥꯝꯅ ꯍꯩꯁꯤꯡꯕ, ꯁꯒꯣꯜ ꯀꯥꯡꯖꯩꯗ ꯍꯩꯊꯣꯏ ꯁꯤꯡꯊꯣꯏꯕꯗ ꯃꯃꯤꯡ ꯆꯠꯂꯤ꯫ ꯆꯤꯡꯃꯩꯔꯣꯡ ꯏꯪꯈꯣꯜꯗ ꯀꯩ ꯊꯦꯡꯅꯕꯗ ꯃꯈꯨꯠꯇ ꯄꯥꯏꯕ ꯊꯥꯡꯇꯅ ꯀꯩ ꯍꯥꯠꯄ ꯉꯝꯕꯒꯤ ꯕꯤꯔ ꯃꯤꯡꯊꯣꯜ ꯄꯤꯈꯤꯕ ꯑꯊꯧꯕꯅꯤ꯫ ꯂꯣꯏꯅꯅ ꯂꯣꯏꯂꯝ ꯁꯟꯗꯣꯛꯄꯒꯤ ꯊꯧꯑꯣꯡꯒꯤ ꯃꯥꯌꯣꯛꯇꯁꯨ ꯃꯍꯥꯛꯅ ꯂꯩꯔꯝꯃꯤ꯫ ꯃꯔꯝ ꯑꯗꯨꯅ ꯂꯣꯏꯂꯝ ꯁꯟꯗꯣꯛꯄꯁꯤꯡꯕꯨ ꯃꯍꯥꯛꯅ ꯊꯤꯡꯅꯕ ꯍꯣꯠꯅꯔꯝꯃꯤ꯫ ꯂꯣꯏꯂꯝ ꯁꯟꯗꯣꯛꯄꯁꯤꯡꯕꯨ ꯊꯧꯅꯥ ꯐꯅ ꯊꯦꯡꯅꯈꯤ꯫ ꯃꯁꯤꯒꯤꯗꯃꯛꯇꯅꯤ ꯃꯍꯥꯛꯄꯨ ꯉꯁꯤ ꯐꯥꯎꯕ ꯀꯥꯎꯅꯗ꯭ꯔꯤꯕ꯫ ꯃꯍꯥꯛꯄꯨ ꯃꯌꯥꯝꯅ ꯃꯩꯇꯩ ꯅꯣꯡꯁꯥ ꯍꯥꯏꯔꯒꯁꯨ ꯈꯪꯅꯩ꯫ ꯃꯁꯤꯗ ꯅꯠꯇꯅ ꯌꯦꯛꯅꯕ ꯕ꯭ꯔꯤꯇꯤꯁ ꯂꯣꯏꯂꯝ ꯁꯔꯀꯥꯔꯅ ꯐꯥꯎꯕ ꯀꯩꯔꯦꯜ ꯀꯩꯆꯥꯎ ꯍꯥꯏꯅ ꯈꯪꯅꯩ꯫ ꯃꯅꯤꯄꯨꯔ ꯅꯤꯡꯊꯧ ꯅꯣꯡꯗꯥ ꯂꯥꯏꯔꯦꯟ ꯄꯥꯈꯪꯕꯒꯤ ꯃꯇꯝꯗꯒꯤ ꯍꯧꯔꯒ ꯅꯤꯡꯈꯥ ꯇꯝꯅ ꯂꯩꯔꯛꯈꯤꯕ 1891ꯗ ꯕ꯭ꯔꯤꯇꯤꯁꯀꯤ ꯂꯣꯏꯂꯝ ꯁꯥꯁꯟꯒꯤ ꯃꯈꯥꯗ ꯂꯩꯈꯤ꯫ ꯕ꯭ꯔꯤꯇꯤꯁ ꯁꯔꯀꯥꯔꯅ ꯃꯇꯝ ꯀꯌꯥꯗꯒꯤ ꯍꯣꯠꯅꯔꯛꯄ ꯃꯅꯤꯄꯨꯔ ꯂꯩꯕꯥꯛꯄꯨ ꯃꯈꯣꯏꯒꯤ ꯃꯈꯥꯗ ꯊꯝꯅꯕ ꯍꯣꯠꯅꯖꯔꯛꯄ ꯃꯥꯏ ꯄꯥꯛꯈꯤ꯫ ꯅꯤꯡꯊꯧ ꯃꯆꯥꯁꯤꯡꯒꯤ ꯃꯔꯛꯇ ꯊꯣꯛꯄ ꯅꯤꯡꯊꯧꯒꯤ ꯈꯨꯕꯝ ꯃꯨꯟꯅꯕꯒꯤ ꯊꯧꯗꯣꯛ ꯑꯃꯗꯤ 1819ꯗ ꯕꯔꯃꯤꯁꯁꯤꯡꯅ ꯃꯅꯤꯄꯨꯔꯗ ꯂꯥꯟꯗꯥꯔꯛꯇꯨꯅ ꯊꯣꯛꯈꯤꯕ ꯆꯍꯤ 8 ꯈꯨꯟꯇꯥꯛꯄꯅ ꯃꯔꯝ ꯑꯣꯏꯔꯒ ꯕ꯭ꯔꯤꯇꯤꯁꯁꯤꯡꯅ ꯃꯅꯤꯄꯨꯔꯗ ꯆꯪꯉꯛꯄꯒꯤ ꯈꯨꯗꯣꯡꯆꯥꯕ ꯐꯪꯈꯤ꯫ ꯆꯍꯤ 8 ꯈꯨꯟꯇꯥꯛꯄꯒꯤ ꯃꯇꯝ ꯑꯗꯨꯗ ꯅꯤꯡꯊꯧꯃꯆꯥ ꯒꯝꯚꯤꯔꯁꯤꯡꯅ ꯕ꯭ꯔꯤꯇꯤꯁꯀꯤ ꯃꯇꯦꯡ ꯂꯧꯗꯨꯅ ꯃꯅꯤꯄꯨꯔꯗꯒꯤ ꯕꯔꯃꯤꯁꯁꯤꯡꯕꯨ ꯇꯥꯟꯊꯣꯛꯅꯕ ꯍꯣꯠꯅꯔꯝꯃꯤ꯫ 1824ꯒꯤ ꯑꯍꯥꯟꯕ ꯑꯦꯡꯒ꯭ꯂꯣ ꯕꯔꯃꯤꯁ ꯋꯥꯔꯗ ꯕ꯭ꯔꯤꯇꯤꯁꯅ ꯃꯥꯏ ꯄꯥꯛꯇꯨꯅ ꯒꯝꯚꯤꯔ ꯑꯃꯗꯤ ꯕ꯭ꯔꯤꯇꯤꯁ ꯌꯥꯟꯅꯕ ꯃꯇꯨꯡ ꯏꯟꯅ ꯒꯝꯚꯤꯔꯁꯤꯡꯍꯕꯨ ꯃꯅꯤꯄꯨꯔꯒꯤ ꯅꯤꯡꯊꯧ ꯑꯣꯏꯍꯟꯗꯨꯅ ꯆꯍꯤ 8 ꯃꯅꯤꯄꯨꯔ ꯈꯨꯟꯇꯥꯛ ꯂꯥꯟꯁꯤꯕ 1826ꯗ ꯂꯣꯏꯁꯤꯟꯈꯤ꯫ ꯊꯧꯗꯣꯛ ꯑꯁꯤꯗꯒꯤ ꯕ꯭ꯔꯤꯇꯤꯁꯁꯤꯡꯅ ꯃꯅꯤꯄꯨꯔꯒꯤ ꯂꯩꯉꯥꯛ ꯁꯥꯁꯟꯗ ꯑꯍꯥꯟꯕ ꯑꯣꯏꯅ ꯈꯨꯠ ꯊꯤꯡꯖꯤꯟꯕ ꯍꯧꯈꯤ꯫ ꯕ꯭ꯔꯤꯇꯤꯁꯅ ꯍꯥꯏꯔꯛꯄ ꯈꯨꯗꯤꯡꯃꯛ ꯃꯅꯤꯄꯨꯔꯒꯤ ꯅꯤꯡꯊꯧꯅ ꯍꯤꯛꯇꯣꯛꯄ ꯉꯝꯂꯝꯗꯦ꯫ ꯕ꯭ꯔꯤꯇꯤꯁꯅ ꯍꯦꯟꯅ ꯃꯅꯤꯄꯨꯔꯒꯤ ꯂꯩꯉꯥꯛ ꯁꯥꯁꯟꯗ ꯁꯥꯐꯨ ꯄꯤꯔꯛꯈꯤꯕꯁꯤ ꯃꯍꯥꯔꯥꯖ ꯁꯨꯆꯟꯗ꯭ꯔꯅ ꯄꯥꯜꯂꯛꯄ ꯃꯇꯝꯗꯅꯤ꯫ ꯃꯁꯤꯒꯤ ꯃꯇꯨꯡ 1891ꯒꯤ ꯑꯦꯡꯒ꯭ꯂꯣ ꯃꯅꯤꯄꯨꯔꯤ ꯋꯥꯔ ꯃꯤꯌꯥꯝꯅ ꯈꯣꯡꯖꯣꯝ ꯂꯥꯟ ꯍꯥꯏꯔꯒ ꯈꯪꯅꯕ ꯂꯥꯟꯐꯝ ꯑꯗꯨꯗ ꯄꯥꯎꯅꯥ ꯕ꯭ꯔꯖꯕꯥꯁꯤ ꯇꯤꯀꯦꯟꯗ꯭ꯔꯖꯤꯠꯅ ꯀꯟꯅ ꯊꯦꯡꯅꯅꯕ ꯍꯣꯠꯅꯔꯕꯁꯨ ꯃꯅꯤꯄꯨꯔ ꯃꯥꯏꯊꯤꯗꯨꯅ ꯕ꯭ꯔꯤꯇꯤꯁꯅ ꯃꯅꯤꯄꯨꯔ ꯈꯨꯗꯨꯝ ꯆꯟꯈꯤ꯫ ꯕꯤꯔ ꯇꯤꯀꯦꯟꯗ꯭ꯔꯖꯤꯠ ꯅꯤꯡꯊꯧꯃꯆꯥ ꯑꯃ ꯑꯣꯏꯕꯅ ꯕ꯭ꯔꯤꯇꯤꯁꯁꯤꯡꯅ ꯃꯍꯥꯛꯄꯨ ꯃꯨꯟꯅ ꯃꯁꯛ ꯈꯪꯉꯤ꯫ ꯃꯍꯥꯛꯀꯤ ꯊꯧꯅꯥ ꯐꯕ, ꯃꯔꯩꯕꯥꯛꯄꯨ ꯅꯨꯡꯁꯤꯕ, ꯃꯍꯥꯛꯀꯤ ꯋꯥꯈꯜꯂꯣꯟ ꯄꯨꯝꯅꯃꯛ ꯕ꯭ꯔꯤꯇꯤꯁꯁꯤꯡꯅ ꯃꯨꯟꯅ ꯈꯪꯉꯤ꯫ ꯃꯔꯝ ꯑꯗꯨꯅ ꯃꯇꯝ ꯄꯨꯝꯅꯃꯛꯇ ꯕ꯭ꯔꯤꯇꯤꯁꯁꯤꯡꯅ ꯃꯍꯥꯛꯄꯨ ꯅꯝꯊꯅꯕ ꯍꯣꯠꯅꯩ꯫ ꯕꯤꯔ ꯇꯤꯀꯦꯟꯗ꯭ꯔꯖꯤꯠ 1856ꯀꯤ ꯗꯤꯁꯦꯝꯕꯔꯒꯤ ꯇꯥꯡ 10ꯗ ꯃꯍꯥꯔꯥꯖꯥ ꯆꯟꯗ꯭ꯔꯀꯤꯔꯇꯤꯒꯤ ꯃꯔꯤꯁꯨꯕ ꯃꯆꯥꯅꯨꯄꯥ ꯑꯃ ꯑꯣꯏꯅ ꯐꯪꯖꯈꯤ꯫ ꯄꯤꯛꯂꯤꯉꯩꯗꯒꯤ ꯍꯧꯅ ꯊꯧꯅꯥ ꯐꯕ, ꯃꯔꯩꯕꯥꯛꯄꯨ ꯅꯨꯡꯁꯤꯕ ꯅꯤꯡꯊꯧꯃꯆꯥ ꯑꯃ ꯑꯣꯏꯅ ꯍꯧꯔꯛꯈꯤ꯫ ꯃꯄꯥꯕꯨꯡ ꯆꯟꯗ꯭ꯔꯀꯤꯔꯇꯤꯅ ꯂꯩꯈꯤꯗ꯭ꯔꯕ ꯃꯇꯨꯡ 1886ꯀꯤ ꯃꯦꯒꯤ ꯇꯥꯡ 10ꯗ ꯃꯌꯥꯝꯕ ꯑꯍꯟ ꯁꯨꯔꯆꯟꯗ꯭ꯔꯅ ꯃꯅꯤꯄꯨꯔꯒꯤ ꯅꯤꯡꯊꯧ ꯑꯣꯏꯈꯤ꯫ ꯁꯨꯔꯆꯟꯗ꯭ꯔꯒꯤ ꯃꯅꯥꯎ ꯏꯕꯨꯡꯉꯣ ꯀꯨꯂꯆꯟꯗ꯭ꯔꯕꯨ ꯌꯨꯕꯔꯥꯖ ꯑꯃꯗꯤ ꯓꯜꯀ꯭ꯔꯤꯇꯤꯕꯨꯅ ꯁꯦꯅꯥꯄꯇꯤ ꯍꯥꯞꯈꯤ꯫ ꯓꯜꯀ꯭ꯔꯤꯇꯤꯅ ꯏꯈꯪ ꯈꯪꯍꯧꯗꯅ ꯂꯩꯈꯤꯗ꯭ꯔꯕ ꯃꯇꯨꯡ ꯇꯤꯀꯦꯟꯗ꯭ꯔꯖꯤꯠ ꯁꯦꯅꯥꯄꯇꯤ ꯍꯥꯞꯈꯤ꯫
ꯃꯇꯝꯒꯤ ꯃꯇꯨꯡ ꯏꯟꯅ ꯅꯤꯡꯊꯧ ꯃꯆꯥꯁꯤꯡꯒꯤ ꯃꯔꯛꯇ ꯅꯨꯡꯉꯥꯏꯅꯗꯕ ꯅꯤꯡꯉꯥꯏ ꯁꯪꯗꯥꯅꯕ ꯊꯣꯔꯛꯄꯗꯒꯤ ꯅꯤꯡꯊꯧ ꯃꯆꯥꯁꯤꯡꯒꯤ ꯃꯔꯛꯇ ꯅꯥꯛꯄꯥꯛ ꯇꯥꯟꯅꯔꯛꯈꯤ꯫ ꯀꯥꯡꯂꯨꯞ ꯑꯅꯤ ꯊꯣꯔꯛꯈꯤ꯫ ꯃꯆꯤꯟꯗ ꯌꯥꯝꯕꯨꯡ ꯏꯅꯥꯎ ꯏꯕꯨꯡꯉꯣ ꯀꯧꯗꯨꯅ ꯃꯄꯥꯟꯊꯣꯡꯗ ꯕꯦꯚꯥꯔ ꯀꯥꯏꯅꯗ꯭ꯔꯕꯁꯨ ꯃꯅꯨꯡꯗꯗꯤ ꯁꯨꯔꯆꯟꯗ꯭ꯔ ꯃꯍꯥꯔꯥꯖ, ꯃꯅꯥꯎ ꯄꯀꯥꯁꯅꯥ, ꯊꯝꯕꯧ ꯁꯅꯥ ꯑꯃꯁꯨꯡ ꯒꯣꯄꯥꯜ ꯁꯅꯥꯅ ꯅꯥꯀꯜ ꯑꯃꯗ ꯑꯗꯨꯒ ꯀꯨꯂꯆꯟꯗ꯭ꯔ ꯌꯨꯕꯔꯥꯖ, ꯇꯤꯀꯦꯟꯗ꯭ꯔꯖꯤꯠ, ꯑꯉꯧ ꯁꯅꯥ, ꯖꯤꯂꯥꯉꯝꯕ ꯑꯃꯗꯤ ꯒꯟꯙꯔ ꯁꯤꯡꯍꯅ ꯅꯥꯀꯜ ꯑꯃꯗ ꯂꯩꯅꯈꯤ꯫ ꯁꯨꯔꯆꯟꯗ꯭ꯔ ꯃꯍꯥꯔꯥꯖꯅ ꯊꯧꯗꯣꯛ ꯋꯥꯊꯣꯛ ꯈꯨꯗꯤꯡꯗ ꯕ꯭ꯔꯤꯇꯤꯁꯀꯤ ꯄꯣꯂꯤꯇꯤꯀꯦꯜ ꯑꯦꯖꯦꯟꯠ ꯑꯣꯏꯅ ꯃꯇꯝ ꯑꯗꯨꯗ ꯂꯩꯔꯤꯕ ꯃꯤꯁꯇꯔ ꯒ꯭ꯔꯤꯟꯋꯨꯗꯀ ꯇꯣꯏꯅ ꯇꯥꯊꯣꯛ ꯇꯥꯁꯤꯟ ꯇꯧꯅꯕꯕꯨ ꯇꯤꯀꯦꯟꯗ꯭ꯔꯖꯤꯠꯇꯤ ꯌꯥꯅꯤꯡꯗꯦ꯫ ꯕ꯭ꯔꯤꯇꯤꯁ ꯁꯔꯀꯥꯔꯒꯤ ꯃꯇꯦꯡ ꯌꯥꯎꯗ꯭ꯔꯕꯁꯨ ꯃꯤꯄꯥꯜ ꯇꯥꯡꯗꯕ ꯃꯅꯤꯡ ꯃꯈꯥ ꯇꯝꯕ ꯃꯩꯇꯩ ꯂꯩꯕꯥꯛ ꯑꯃ ꯑꯣꯏꯅ ꯄꯥꯟꯕ ꯉꯝꯒꯅꯤ ꯍꯥꯏꯅ ꯇꯤꯀꯦꯟꯗ꯭ꯔꯖꯤꯠꯅ ꯃꯌꯥꯝꯕꯨꯡ ꯃꯍꯥꯔꯥꯖꯗ ꯌꯥꯝꯅ ꯇꯣꯏꯅ ꯍꯥꯏꯔꯝꯃꯤ꯫ ꯃꯇꯤꯛ ꯃꯊꯧꯅꯥ ꯂꯩꯕ, ꯄꯨꯛꯆꯦꯜ ꯆꯥꯎꯕ, ꯅꯤꯡꯈꯤꯕ ꯄꯨꯛꯅꯤꯡ ꯍꯣꯡꯗꯕ, ꯍꯥꯏꯅꯈꯤꯕ ꯋꯥꯐꯝ ꯉꯥꯛꯅ ꯆꯠꯄ, ꯌꯦꯛꯅꯕꯕꯨ ꯂꯥꯛꯁꯤꯟꯕ ꯉꯝꯕ ꯁꯦꯅꯥꯄꯇꯤ ꯑꯃ ꯑꯣꯏꯕꯗ ꯃꯇꯤꯛ ꯆꯥꯔꯕ ꯇꯤꯀꯦꯟꯗ꯭ꯔꯖꯤꯠꯀ ꯂꯨꯅ ꯆꯥꯟꯅ ꯇꯤꯟꯅꯔꯒ ꯀꯥꯟꯅꯕ ꯎꯄꯥꯏ ꯌꯦꯡꯒꯦ ꯃꯇꯝ ꯄꯨꯝꯅꯃꯛꯇ ꯈꯜꯂꯤꯕ ꯄꯣꯂꯤꯇꯤꯀꯦꯜ ꯑꯦꯖꯦꯟꯠ ꯃꯤꯁꯇꯔ ꯒ꯭ꯔꯤꯟꯋꯨꯗꯅꯤ꯫ ꯑꯗꯨꯕꯨ ꯇꯤꯀꯦꯟꯗ꯭ꯔꯖꯤꯠꯅ ꯄꯨꯝꯅꯃꯛ ꯃꯤꯁꯇꯔ ꯒ꯭ꯔꯤꯟꯋꯨꯗꯀꯤ ꯋꯥꯈꯜꯂꯣꯟ ꯃꯨꯟꯅ ꯈꯪꯏ꯫ ꯑꯃꯔꯣꯝꯗ ꯇꯤꯀꯦꯟꯗ꯭ꯔꯖꯤꯠꯅ ꯁꯦꯅꯥꯄꯇꯤ ꯑꯣꯏꯈꯤꯕ ꯅꯨꯃꯤꯠꯇꯒꯤ ꯃꯄꯨꯛꯅꯤꯡꯗ ꯈꯣꯏꯔꯥꯡ ꯈꯣꯏꯁꯥꯎꯕ, ꯀꯂꯛ ꯌꯦꯡꯊꯤꯕ ꯄꯣꯛꯈꯤꯕ ꯄꯀꯥꯁꯅꯥꯒ ꯇꯤꯀꯦꯟꯗ꯭ꯔꯖꯤꯠꯀ ꯑꯅꯤ ꯑꯁꯤꯒꯤ ꯏꯁꯤꯡꯒ ꯊꯥꯎꯒ ꯇꯤꯟꯅꯕꯒꯨꯝ ꯇꯨꯡꯗ ꯌꯥꯅꯔꯣꯏꯗꯕ ꯃꯑꯣꯡ ꯃꯇꯧ ꯃꯤꯁꯇꯔ ꯒ꯭ꯔꯤꯟꯋꯨꯗꯅ ꯃꯨꯟꯅ ꯈꯪꯏ꯫ ꯃꯍꯥꯔꯥꯖ ꯁꯨꯔꯆꯟꯗ꯭ꯔꯅ ꯕ꯭ꯔꯤꯇꯤꯁꯁꯤꯡꯅ ꯃꯅꯤꯄꯨꯔꯒꯤ ꯂꯩꯉꯥꯛꯇ ꯈꯨꯠ ꯊꯤꯡꯖꯤꯜꯂꯛꯄ ꯃꯇꯝꯗ ꯀꯩꯁꯨ ꯅꯤꯡꯉꯥꯏꯗꯅ ꯂꯩꯊꯣꯛꯄ ꯃꯇꯧ ꯑꯗꯨ ꯎꯕꯗ ꯇꯤꯀꯦꯟꯗ꯭ꯔꯖꯤꯠꯀꯤ ꯑꯁꯥꯎꯕ ꯅꯣꯡꯃ ꯅꯣꯡꯃꯒꯤ ꯍꯦꯜꯂꯛꯈꯤ꯫ ꯃꯌꯥꯝꯕꯨꯡ ꯀꯨꯂꯆꯟꯗ꯭ꯔꯅ ꯏꯅꯥꯎ ꯏꯕꯨꯡꯉꯣ ꯃꯇꯝ ꯋꯥꯠꯂꯤ ꯍꯥꯏꯅ ꯍꯟꯅ ꯍꯟꯅ ꯊꯦꯝꯕꯗ ꯌꯥꯔꯛꯇ꯭ꯔꯕꯗ ꯎꯄꯥꯏ ꯂꯩꯇꯗꯨꯅ ꯀꯨꯂꯆꯟꯗ꯭ꯔ ꯇꯨꯃꯤꯟꯅ ꯌꯦꯡꯗꯨꯅ ꯂꯩꯕ ꯇꯥꯈꯤ꯫ 1819ꯒꯤ ꯁꯦꯞꯇꯦꯝꯕꯔꯒꯤ ꯇꯥꯡ 12ꯒꯤ ꯑꯌꯨꯛꯇ ꯇꯤꯀꯦꯟꯗ꯭ꯔꯖꯤꯠꯀꯤ ꯌꯨꯝꯗ ꯃꯅꯥꯎ ꯑꯉꯧ ꯁꯅꯥ, ꯖꯤꯂꯥꯉꯝꯕ ꯃꯆꯤꯟ ꯃꯅꯥꯎ ꯑꯍꯨꯝꯅ ꯋꯥ ꯇꯥꯅꯕꯗꯨ ꯎꯕꯗ ꯀꯨꯂꯆꯟꯗ꯭ꯔ ꯌꯥꯎꯅꯤꯡꯗꯗꯨꯅ ꯅꯝꯕꯣꯜꯗ ꯆꯠꯈꯤ꯫ ꯅꯨꯃꯤꯠꯇꯨꯒꯤ ꯅꯣꯡꯌꯥꯏ ꯆꯕꯨꯛꯇ ꯑꯉꯧ ꯁꯅꯥ ꯑꯃꯗꯤ ꯖꯤꯂꯥꯉꯝꯕ ꯃꯅꯥꯏꯁꯤꯡꯒ ꯂꯣꯏꯅꯅ ꯃꯍꯥꯔꯥꯖ ꯁꯨꯔꯆꯟꯗ꯭ꯔꯒꯤ ꯀꯣꯅꯨꯡꯗ ꯂꯥꯟꯗꯥꯈꯤ꯫ ꯊꯧꯗꯣꯛ ꯑꯁꯤꯕꯨ ꯃꯅꯤꯄꯨꯔꯒꯤ ꯄꯨꯋꯥꯔꯤꯗ ꯄꯦꯂꯦꯁ ꯔꯤꯚꯣꯜꯠ ꯍꯥꯏꯅ ꯈꯪꯅꯔꯤ꯫ ꯊꯧꯗꯣꯛ ꯑꯁꯤꯗꯒꯤ ꯃꯍꯥꯔꯥꯖ ꯁꯨꯔꯆꯟꯗ꯭ꯔ ꯀꯣꯅꯨꯡꯗꯒꯤ ꯆꯦꯟꯈꯤꯗꯨꯅ ꯃꯅꯥꯎ ꯑꯍꯨꯝꯒ ꯂꯣꯏꯅꯅ ꯕ꯭ꯔꯤꯇꯤꯁꯁꯤꯡꯒꯤ ꯂꯩꯐꯝ ꯕꯪꯒ꯭ꯂꯣꯗ ꯆꯪꯖꯐꯝ ꯂꯧꯗꯨꯅ ꯂꯩꯈꯤ꯫ ꯑꯗꯨꯗꯒꯤ ꯁꯨꯔꯆꯟꯗ꯭ꯔ ꯑꯃꯗꯤ ꯃꯅꯥꯎ ꯑꯍꯨꯝꯒ ꯂꯣꯏꯅꯅ ꯀꯁꯥꯔꯗ ꯆꯠꯈꯤ꯫ ꯃꯗꯨꯒꯤ ꯃꯇꯨꯡ 1890ꯒꯤ ꯅꯕꯦꯝꯕꯔ ꯇꯥꯡ 14ꯗ ꯀꯜꯀꯇꯥꯗ ꯆꯠꯇꯨꯅ ꯏꯟꯗꯤꯌꯥ ꯒꯣꯚꯔꯟꯃꯦꯟꯠꯀꯤ ꯚꯥꯏꯁꯔꯣꯏꯗ ꯅꯤꯡꯊꯧ ꯈꯨꯕꯝ ꯍꯟꯖꯤꯟꯅꯕ ꯑꯃꯗꯤ ꯇꯤꯀꯦꯟꯗ꯭ꯔꯖꯤꯠꯄꯨ ꯐꯥꯔꯒ ꯃꯇꯤꯛ ꯆꯥꯕ ꯗꯟꯗꯤ ꯄꯤꯕꯤꯅꯕ ꯍꯥꯏꯖꯈꯤ꯫ ꯑꯗꯨꯒ ꯕ꯭ꯔꯤꯟꯗꯥꯕꯟꯗ ꯃꯅꯥꯎ ꯑꯍꯨꯝꯒ ꯂꯣꯏꯅꯅ ꯂꯥꯏ ꯅꯤꯡꯕ ꯆꯠꯈꯤ꯫ ꯑꯃꯔꯣꯝꯗꯅ ꯀꯨꯂꯆꯟꯗ꯭ꯔ ꯌꯨꯕꯔꯥꯖꯇ ꯇꯤꯀꯦꯟꯗ꯭ꯔꯖꯤꯠ ꯑꯃꯗꯤ ꯃꯅꯥꯎ ꯑꯅꯤꯅ ꯅꯤꯡꯊꯧ ꯑꯣꯏꯕꯤꯅꯕ ꯍꯥꯏꯖꯕꯗꯒꯤ 1890ꯒꯤ ꯁꯦꯞꯇꯦꯝꯕꯔ ꯇꯥꯡ 12ꯗ ꯅꯤꯡꯊꯧ ꯑꯣꯏꯈꯤ꯫ ꯃꯅꯤꯄꯨꯔꯗ ꯊꯣꯛꯈꯤꯕ ꯊꯧꯗꯣꯛꯁꯤꯡ ꯑꯁꯤꯒꯤ ꯃꯇꯥꯡꯗ ꯕ꯭ꯔꯤꯇꯤꯁ ꯏꯟꯗꯤꯌꯥ ꯒꯣꯚꯔꯟꯃꯦꯟꯠꯅ ꯃꯅꯤꯄꯨꯔꯗ ꯂꯩꯔꯤꯕ ꯄꯣꯂꯤꯇꯤꯀꯦꯜ ꯑꯦꯖꯦꯟꯠꯇꯒꯤ ꯄꯥꯎ ꯀꯨꯞꯅ ꯂꯧꯔꯗꯨꯅ ꯃꯨꯟꯅ ꯈꯜꯂꯕ ꯃꯇꯨꯡꯗ ꯏꯟꯗꯤꯌꯥ ꯒꯣꯚꯔꯟꯃꯦꯟꯠꯅ ꯀꯨꯂꯆꯟꯗ꯭ꯔꯕꯨ ꯅꯤꯡꯊꯧ ꯑꯣꯏꯅ ꯁꯛꯈꯪꯕ ꯑꯗꯨꯒ ꯇꯤꯀꯦꯟꯗ꯭ꯔꯖꯤꯠꯄꯨꯅ ꯐꯥꯔꯒ ꯂꯣꯏ ꯊꯥꯈꯤꯕ ꯍꯥꯏꯅ ꯋꯥꯔꯦꯞꯅꯈꯤ꯫ ꯕ꯭ꯔꯤꯇꯤꯁ ꯁꯔꯀꯥꯔꯒꯤ ꯋꯥꯔꯦꯞ ꯑꯁꯤ ꯂꯥꯎꯊꯣꯛꯅꯕ ꯑꯃꯗꯤ ꯊꯕꯛ ꯑꯣꯏꯅ ꯄꯥꯡꯊꯣꯛꯅꯕ ꯑꯁꯥꯝꯒꯤ ꯆꯤꯐ ꯀꯃꯤꯁꯅꯔ J.W. ꯀ꯭ꯋꯤꯟꯇꯟꯕꯨ ꯇꯤꯀꯦꯟꯗ꯭ꯔꯖꯤꯠ ꯐꯥꯅꯕ ꯃꯅꯤꯄꯨꯔꯗ ꯊꯥꯔꯛꯈꯤ꯫ ꯌꯨꯕꯔꯥꯖ ꯇꯤꯀꯦꯟꯗ꯭ꯔꯖꯤꯠ ꯐꯥꯅꯕ ꯂꯥꯂꯣꯡ ꯁꯤꯜꯂꯗꯨꯅ ꯅꯤꯡꯊꯧ ꯃꯆꯤꯟ ꯃꯅꯥꯎꯁꯤꯡ ꯗꯔꯕꯥꯔ ꯐꯝꯅꯕꯒꯤꯗꯃꯛ ꯕ꯭ꯔꯤꯇꯤꯁꯁꯤꯡꯒꯤ ꯕꯪꯒ꯭ꯂꯣꯗ ꯀꯧꯈꯤ꯫ ꯅꯣꯡꯉꯥꯜꯂꯒ ꯀꯨꯂꯆꯟꯗ꯭ꯔ ꯑꯃꯗꯤ ꯇꯤꯀꯦꯟꯗ꯭ꯔꯖꯤꯠ ꯌꯥꯎꯔꯒ ꯃꯅꯥꯎ ꯑꯍꯨꯝꯒ ꯂꯣꯏꯅꯅ ꯕꯪꯒ꯭ꯂꯣꯗ ꯂꯥꯛꯈꯤ꯫ ꯕꯪꯒ꯭ꯂꯣꯒꯤ ꯊꯣꯡꯒꯥꯜ ꯌꯧꯔꯛꯂꯕ ꯐꯥꯎꯕ ꯊꯣꯡ ꯍꯥꯡꯗꯣꯛꯇꯅ ꯗꯔꯕꯥꯔ ꯍꯣꯜꯒꯤ ꯃꯄꯥꯟꯗ ꯅꯨꯡꯁꯥ ꯃꯔꯛꯇ ꯂꯦꯞꯍꯟꯗꯨꯅ ꯊꯝꯈꯤ꯫ ꯃꯗꯨꯗ ꯇꯤꯀꯦꯟꯗ꯭ꯔꯖꯤꯠꯀꯤ ꯃꯄꯨꯛꯅꯤꯡꯗ ꯁꯥꯎꯅꯤꯡꯕꯇ ꯅꯠꯇꯅ ꯆꯤꯡꯅꯕ ꯄꯣꯛꯇꯨꯅ ꯃꯅꯥꯏ ꯑꯃ ꯂꯣꯟꯅ ꯊꯥꯖꯤꯟꯗꯨꯅ ꯃꯅꯨꯡꯗ ꯇꯧꯔꯤꯕ ꯏꯔꯥꯡ ꯑꯗꯨ ꯌꯦꯡꯍꯟꯈꯤ꯫ ꯆꯪꯐꯝ ꯊꯣꯡ ꯑꯗꯨꯃꯇꯪ ꯍꯥꯡꯕ ꯑꯇꯩ ꯊꯣꯡꯅ ꯊꯤꯡꯖꯤꯟꯗꯨꯅ ꯊꯝꯂꯒ ꯕꯪꯒ꯭ꯂꯣꯒꯤ ꯑꯀꯣꯏꯕꯗ ꯁꯤꯐꯥꯏꯅ ꯆꯦꯛꯁꯤꯟꯅ ꯉꯥꯛ ꯁꯦꯟꯕ ꯄꯥꯎꯗꯨ ꯊꯥꯖꯟꯈꯤꯕ ꯃꯅꯥꯏꯅ ꯇꯝꯕꯗꯒꯤ ꯇꯤꯀꯦꯟꯗ꯭ꯔꯖꯤꯠꯅ ꯃꯄꯨꯛꯅꯤꯡꯗ ꯆꯤꯡꯅꯕ ꯄꯣꯛꯇꯨꯅ ꯃꯁꯥ ꯆꯣꯛꯊꯔꯦ, ꯗꯔꯕꯥꯔ ꯌꯥꯎꯔꯔꯣꯏ ꯍꯥꯏꯅ ꯍꯟꯈꯤ꯫ ꯃꯍꯥꯔꯥꯖ ꯀꯨꯂꯆꯟꯗ꯭ꯔ ꯑꯃꯗꯤ ꯃꯅꯥꯎ ꯑꯅꯤꯅ ꯄꯨꯡ 2 ꯍꯦꯟꯅ ꯉꯥꯏꯔꯛꯂꯕ ꯃꯇꯨꯡ ꯑꯦꯖꯦꯟꯠ ꯒ꯭ꯔꯤꯟꯋꯨꯗ ꯊꯣꯔꯛꯇꯨꯅ
ꯌꯨꯕꯔꯥꯖ ꯇꯤꯀꯦꯟꯗ꯭ꯔꯖꯤꯠ ꯌꯥꯎꯔꯒ ꯈꯟꯅꯒꯗꯕ ꯋꯥꯐꯝ ꯑꯣꯏꯕꯅ ꯃꯍꯥꯛ ꯌꯥꯎꯔꯒ ꯐꯝꯁꯤ ꯍꯥꯏꯅ ꯍꯥꯏꯔꯛꯈꯤ꯫ ꯇꯤꯀꯦꯟꯗ꯭ꯔꯖꯤꯠ ꯐꯥꯕꯒꯤ ꯂꯥꯂꯣꯡ ꯇꯧꯔꯝꯕꯗꯨ ꯁꯣꯏꯕꯗꯒꯤ ꯆꯤꯐ ꯀꯃꯤꯁꯅꯔ ꯌꯥꯝꯅ ꯁꯥꯎꯈꯤ꯫ ꯗꯔꯕꯥꯔ ꯇꯧꯔꯒ ꯇꯤꯀꯦꯟꯗ꯭ꯔꯖꯤꯠ ꯐꯥꯒꯦ ꯍꯣꯠꯅꯕ ꯆꯤꯐ ꯀꯃꯤꯁꯅꯔꯅ ꯑꯦꯖꯦꯟ ꯒ꯭ꯔꯤꯃꯨꯠ ꯑꯃꯁꯨꯡ ꯃꯤꯁꯇꯔ ꯁꯤꯝꯁꯟ ꯑꯅꯤ ꯀꯣꯅꯨꯡꯗ ꯊꯥꯔꯛꯇꯨꯅ ꯒꯣꯚꯔꯅꯔ ꯖꯦꯅꯔꯦꯜꯒꯤ ꯋꯥꯔꯦꯞ ꯑꯗꯨ ꯃꯍꯥꯔꯥꯖꯇ ꯄꯥꯗꯨꯅ ꯇꯥꯍꯟꯈꯤ꯫ ꯋꯥꯔꯣꯜꯁꯤꯡ ꯑꯗꯨꯗꯤ ꯑꯍꯥꯟꯕꯗ ꯄꯣꯂꯤꯇꯤꯀꯦꯜ ꯑꯦꯖꯦꯟꯠꯀꯤ ꯕꯪꯒ꯭ꯂꯣꯗ ꯁꯤꯐꯥꯏ 300 ꯊꯝꯕ ꯌꯥꯒꯗꯕꯅꯤ꯫ ꯑꯅꯤꯁꯨꯕꯗ ꯄꯣꯂꯤꯇꯤꯀꯦꯜ ꯑꯦꯖꯦꯟꯠꯀꯤ ꯄꯥꯎꯇꯥꯛ ꯃꯇꯨꯡ ꯏꯟꯅ ꯀꯨꯂꯆꯟꯗ꯭ꯔ ꯃꯍꯥꯔꯥꯖꯅ ꯃꯍꯥꯛꯀꯤ ꯂꯩꯕꯥꯛ ꯉꯥꯛꯀꯗꯕꯅꯤ꯫ ꯑꯍꯨꯝꯁꯨꯕꯗ ꯌꯨꯕꯔꯥꯖ ꯇꯤꯀꯦꯟꯗ꯭ꯔꯖꯤꯠ ꯃꯅꯤꯄꯨꯔꯒꯤ ꯋꯥꯡꯃꯗ ꯄꯨꯊꯣꯛꯈꯤꯕꯗ ꯃꯍꯥꯔꯥꯖꯅ ꯌꯥꯒꯗꯕꯅꯤ ꯍꯥꯏꯅ ꯅꯤꯡꯊꯧꯗ ꯌꯥꯊꯪ ꯄꯤꯔꯛꯈꯤ꯫ ꯃꯊꯛꯀꯤ ꯋꯥꯐꯝꯁꯤꯡ ꯑꯁꯤ ꯊꯕꯛ ꯑꯣꯏꯅ ꯄꯥꯡꯊꯣꯛꯄꯗ ꯅꯤꯡꯊꯧꯗ ꯃꯇꯦꯡ ꯄꯥꯡꯅꯕ ꯍꯥꯏꯈꯤ꯫ ꯂꯣꯏꯅꯅ ꯄꯨꯝꯅꯃꯛ ꯑꯁꯤ ꯌꯥꯔꯕꯗꯤ ꯀꯨꯂꯆꯟꯗ꯭ꯔꯕꯨ ꯅꯤꯡꯊꯧ ꯑꯣꯏꯅ ꯁꯛꯈꯪꯒꯅꯤ ꯍꯥꯏꯈꯤ꯫ ꯋꯥꯐꯝꯁꯤꯡ ꯑꯁꯤ ꯃꯨꯟꯅ ꯇꯥꯔꯕ ꯃꯇꯨꯡ ꯀꯨꯂꯆꯟꯗ꯭ꯔ ꯃꯍꯥꯔꯥꯖꯅ ꯄꯨꯝꯅꯃꯛ ꯌꯥꯔꯦ ꯍꯥꯏꯔꯛꯈꯤ꯫ ꯇꯤꯀꯦꯟꯗ꯭ꯔꯖꯤꯠ ꯐꯥꯅꯕ ꯁꯤꯟꯕ ꯃꯍꯥꯛꯀꯤ ꯊꯧꯔꯥꯡ ꯑꯗꯨ ꯁꯣꯏꯔꯕꯗ ꯆꯤꯐ ꯀꯃꯤꯁꯅꯔ ꯁꯥꯎꯅꯤꯡꯕꯒ ꯂꯣꯏꯅꯅ ꯉꯁꯤꯒꯤ ꯅꯨꯃꯤꯠꯇ ꯌꯨꯕꯔꯥꯖ ꯇꯤꯀꯦꯟꯗ꯭ꯔꯖꯤꯠ ꯐꯥꯗꯕ ꯌꯥꯗꯦ ꯍꯥꯏꯗꯨꯅ ꯁꯤꯐꯥꯏ ꯃꯀꯣꯛ ꯊꯣꯡꯕꯁꯤꯡꯒ ꯂꯣꯏꯅꯅ ꯀꯨꯞꯅ ꯂꯥꯂꯣꯡ ꯁꯤꯟꯅꯈꯤ꯫ ꯅꯨꯡꯗꯥꯡ ꯑꯗꯨꯗ ꯀꯣꯅꯨꯡꯗ ꯖꯒꯣꯏ ꯔꯥꯁ ꯌꯦꯡꯂꯒ ꯇꯤꯀꯦꯟꯗ꯭ꯔꯖꯤꯠꯄꯨ ꯐꯥꯅꯕ ꯁꯤꯟꯈꯤ꯫ ꯑꯗꯨꯕꯨ ꯇꯤꯀꯦꯟꯗ꯭ꯔꯖꯤꯠ ꯃꯁꯥ ꯅꯥꯕꯗꯒꯤ ꯖꯒꯣꯏ ꯌꯦꯡꯕ ꯊꯣꯛꯂꯛꯇꯕꯗꯒꯤ ꯂꯥꯂꯣꯡ ꯑꯗꯨ ꯀꯥꯏꯈꯤ꯫ ꯅꯤꯡꯕ ꯀꯥꯏꯔꯕ ꯆꯤꯐ ꯀꯃꯤꯁꯅꯔ ꯖꯒꯣꯏ ꯂꯣꯏꯗ꯭ꯔꯤꯉꯩ ꯁꯥꯎꯔꯒ ꯆꯠꯈꯤ꯫ ꯕꯪꯒ꯭ꯂꯣ ꯌꯧꯔꯒ ꯑꯍꯤꯡ ꯑꯁꯤꯗ ꯀꯣꯅꯨꯡꯗ ꯂꯥꯟꯗꯥꯗꯨꯅ ꯇꯤꯀꯦꯟꯗ꯭ꯔꯖꯤꯠ ꯐꯥꯗꯕ ꯌꯥꯗꯦ ꯍꯥꯏꯗꯨꯅ ꯂꯥꯟꯗꯥꯅꯕ ꯊꯧꯔꯥꯡ ꯁꯤꯜꯂꯝꯃꯤ꯫ ꯀꯦꯞꯇꯦꯟ ꯕꯆꯔꯅ ꯂꯨꯆꯤꯡꯂꯒ ꯒꯨꯔꯈꯥ ꯁꯤꯐꯥꯏ 200ꯒ ꯂꯣꯏꯅꯅ 1891ꯒꯤ ꯃꯥꯔꯆꯀꯤ ꯇꯥꯡ 12ꯒꯤ ꯑꯍꯤꯡ ꯅꯣꯡꯌꯥꯏ ꯃꯇꯨꯡ ꯄꯨꯡ 3 ꯇꯥꯕ ꯃꯇꯝꯗ ꯀꯣꯅꯨꯡꯗ ꯂꯥꯟꯗꯥꯈꯤ꯫ ꯑꯍꯤꯡ ꯑꯊꯦꯡꯕ ꯑꯗꯨꯗ ꯂꯥꯟꯗꯥꯕ ꯃꯇꯝꯗ ꯃꯩꯇꯩ ꯂꯥꯟꯃꯤꯁꯤꯡꯒ ꯀꯪꯂꯥ ꯃꯅꯨꯡꯗ ꯑꯀꯟꯕ ꯂꯥꯟ ꯁꯣꯛꯅꯈꯤ꯫ ꯅꯣꯡꯃꯩ ꯃꯈꯣꯜ ꯇꯥꯕꯗ ꯀꯣꯅꯨꯡ ꯃꯅꯨꯡꯗ ꯂꯩꯕ ꯅꯨꯄꯤ ꯑꯉꯥꯡ ꯄꯨꯝꯅꯃꯛ ꯆꯦꯟꯅꯈꯤ꯫ ꯂꯥꯟ ꯁꯣꯛꯅꯔꯤꯕ ꯃꯥꯏꯀꯩ ꯑꯅꯤꯒꯤ ꯃꯔꯛꯇ ꯑꯁꯤꯕ ꯀꯌꯥ ꯑꯁꯣꯛꯄ ꯀꯌా ꯌꯥꯎꯅꯈꯤ꯫ ꯑꯗꯨꯕꯨ ꯅꯣꯡꯉꯥꯜꯂꯛꯄ ꯃꯇꯝꯗꯗꯤ ꯐꯥꯅꯕ ꯂꯥꯛꯂꯤꯕ ꯌꯨꯕꯔꯥꯖ ꯇꯤꯀꯦꯟꯗ꯭ꯔꯖꯤꯠꯇꯤ ꯐꯥꯕ ꯐꯪꯂꯝꯗꯦ꯫ ꯇꯤꯀꯦꯟꯗ꯭ꯔꯖꯤꯠ ꯐꯥꯕ ꯐꯪꯗ꯭ꯔꯕꯗ ꯇꯤꯀꯦꯟꯗ꯭ꯔꯖꯤꯠꯀꯤ ꯌꯨꯝ ꯁꯪꯂꯝꯕ ꯃꯤ ꯈꯔꯁꯨ ꯍꯥꯠꯇꯣꯛꯂꯝꯈꯤ꯫ ꯁꯤꯐꯥꯏꯁꯤꯡ ꯑꯗꯨꯅ ꯈꯨꯜꯂꯛꯇ ꯆꯪꯗꯨꯅ ꯎꯁꯝ ꯂꯩꯀꯥꯏ, ꯌꯥꯝꯕꯦꯝ ꯂꯩꯀꯥꯏ, ꯁꯥꯏꯈꯣꯝ ꯂꯩꯀꯥꯏ ꯑꯍꯨꯝꯒꯤ ꯌꯨꯝꯁꯤꯡ ꯃꯩ ꯊꯥꯗꯣꯛꯈꯤ꯫ ꯕ꯭ꯔꯤꯇꯤꯁꯀꯤ ꯁꯤꯐꯥꯏꯁꯤꯡꯕꯨ ꯀꯤꯕꯗꯒꯤ ꯂꯩꯀꯥꯏ ꯑꯍꯨꯝꯒꯤ ꯅꯨꯄꯥ ꯅꯨꯄꯤ ꯄꯨꯝꯅꯃꯛ ꯃꯌꯨꯝ ꯊꯥꯗꯣꯛꯇꯨꯅ ꯆꯦꯟꯅꯈꯤ꯫ ꯄꯥꯎ ꯑꯁꯤ ꯇꯥꯕꯗꯒꯤ ꯀꯨꯂꯆꯟꯗ꯭ꯔ ꯃꯍꯥꯔꯥꯖꯅ ꯈꯨꯝꯕꯣꯡ ꯁꯨꯕꯤꯗꯥꯔ, ꯆꯣꯡꯊꯥꯃꯤꯌꯥ ꯁꯨꯕꯤꯗꯥꯔ, ꯂꯩꯁꯪ ꯖꯃꯥꯟꯗꯥꯔ, ꯑꯊꯣꯛꯄꯝ ꯗꯦꯕꯦꯟ ꯃꯈꯣꯏ 3 ꯊꯥꯔꯛꯇꯨꯅ ꯌꯨꯝ ꯃꯩ ꯊꯥꯔꯤꯕ ꯕ꯭ꯔꯤꯇꯤꯁꯀꯤ ꯁꯤꯐꯥꯏꯁꯤꯡꯒ ꯂꯥꯟ ꯊꯦꯡꯅꯍꯟꯈꯤ꯫ ꯁꯤꯐꯥꯏꯒꯤ ꯅꯣꯡꯃꯩꯅ ꯄꯥꯟꯗꯨꯅ ꯈꯨꯝꯕꯣꯡ ꯁꯨꯕꯤꯗꯥꯔ, ꯂꯩꯁꯪ ꯖꯃꯥꯟꯗꯥꯔ, ꯑꯊꯣꯛꯄꯝ ꯗꯦꯕꯦꯟ ꯃꯈꯣꯏ 3 ꯈꯨꯗꯛꯇ ꯁꯤꯈꯤ꯫ ꯆꯣꯡꯊꯥꯃꯤꯌꯥꯅ ꯃꯊ꯭ꯋꯥꯏ ꯈꯨꯕꯥꯛꯇ ꯍꯥꯞꯇꯨꯅ ꯁꯤꯐꯥꯏꯁꯤꯡꯒ ꯂꯥꯟꯊꯦꯡꯅꯕꯗ ꯅꯣꯡꯃꯩ ꯒꯨꯂꯤ ꯂꯣꯏꯔꯕ ꯁꯤꯐꯥꯏꯁꯤꯡꯗꯨ ꯆꯣꯡꯊꯥꯃꯤꯌꯥꯒꯤ ꯃꯃꯥꯡꯗ ꯂꯦꯞꯄ ꯉꯝꯗꯗꯨꯅ ꯆꯦꯟꯅꯈꯤ꯫ ꯅꯣꯡꯆꯨꯞꯊꯣꯡꯗ ꯃꯖꯥꯏꯕꯨꯡꯉꯣ ꯋꯥꯡꯈꯩꯂꯥꯛꯄ ꯂꯣꯀꯦꯟꯗ꯭ꯔ ꯕꯤꯔ ꯁꯤꯡꯍꯅ ꯁꯤꯐꯥꯏ 50ꯒ ꯂꯣꯏꯅꯅ ꯅꯣꯡꯃꯩ ꯀꯥꯞꯅꯕꯗ ꯃꯩꯇꯩꯅ ꯂꯥꯛꯆꯔꯗꯨꯅ ꯅꯨꯃꯤꯠ ꯇꯥꯔꯝꯗꯥꯏꯗ ꯕ꯭ꯔꯤꯇꯤꯁꯅ ꯕꯦꯡꯒꯨꯜ ꯈꯣꯡꯗꯨꯅ ꯁꯤꯐꯥꯏ ꯃꯌꯥꯝ ꯕꯪꯒ꯭ꯂꯣꯗ ꯀꯧꯁꯤꯟꯗꯨꯅ ꯆꯪꯈꯤ꯫ ꯃꯗꯨꯒꯤ ꯃꯇꯨꯡ ꯕ꯭ꯔꯤꯇꯤꯁ ꯁꯥꯍꯦꯕꯁꯤꯡꯅ ꯂꯥꯟ ꯂꯦꯞꯅꯕ ꯍꯥꯏꯖꯔꯛꯈꯤ꯫ ꯀꯨꯂꯆꯟꯗ꯭ꯔ ꯃꯍꯥꯔꯥꯖꯅ ꯃꯅꯥꯎ 3ꯒ ꯂꯩꯕꯥꯛꯀꯤ ꯐꯝꯅꯥꯏꯕ ꯑꯉꯝ ꯑꯊꯧ ꯄꯨꯝꯅꯃꯛ ꯀꯧꯔꯒ ꯋꯥ ꯇꯥꯟꯅꯈꯤ꯫ ꯅꯣꯡꯉꯥꯟꯕꯗ ꯆꯤꯐ ꯀꯃꯤꯁꯅꯔꯅ ꯃꯍꯥꯔꯥꯖꯇ ꯆꯤꯊꯤ ꯏꯔꯛꯇꯨꯅ ꯁꯥꯎꯅꯔꯝꯕ ꯄꯨꯝꯅꯃꯛ ꯅꯦꯝꯊꯅꯗꯨꯅ ꯄꯨꯟꯅ ꯅꯨꯡꯁꯤꯅꯅ ꯐꯝꯃꯤꯟꯅꯗꯨꯅ ꯗꯔꯕꯥꯔ ꯐꯝꯅꯕ ꯍꯥꯏꯔꯛꯈꯤ꯫ ꯆꯤꯊꯤꯗꯨꯒꯤ ꯄꯥꯎꯈꯨꯝ ꯑꯣꯏꯅ ꯕ꯭ꯔꯤꯇꯤꯁꯀꯤ ꯁꯤꯐꯥꯏ ꯌꯥꯎꯍꯟꯗꯅ ꯅꯤꯡꯊꯧꯒꯤ ꯀꯣꯅꯨꯡꯗ ꯑꯣꯏꯅ ꯗꯔꯕꯥꯔ ꯐꯝꯅꯕ ꯍꯥꯏꯈꯤ꯫ ꯃꯁꯤꯗ ꯌꯥꯅꯔꯗꯨꯅ ꯑꯁꯥꯝꯒꯤ ꯆꯤꯐ ꯀꯃꯤꯁꯅꯔ J.W. ꯀ꯭ꯋꯤꯟꯇꯟꯅ ꯂꯨꯆꯤꯡꯂꯒ ꯀꯔꯅꯦꯜ ꯁ꯭ꯀꯤꯟ, ꯂꯦꯐꯇꯅꯦꯟꯠ ꯁꯤꯝꯁꯟ, ꯑꯦꯖꯦꯟꯠ ꯒ꯭ꯔꯤꯃꯨꯠ ꯑꯃꯗꯤ ꯃꯤꯁꯇꯔ ꯀꯣꯁꯤꯟꯁ ꯑꯗꯨꯒ ꯒꯨꯔꯈꯥ ꯕꯦꯡꯒꯨꯜ ꯈꯣꯡꯕ ꯑꯃꯒ ꯃꯈꯣꯏ 3 ꯀꯣꯅꯨꯡꯗ ꯂꯥꯛꯈꯤ꯫ ꯀꯣꯅꯨꯡꯒꯤ ꯗꯔꯕꯥꯔ ꯃꯅꯨꯡꯗ ꯃꯈꯣꯏ 5ꯅ ꯅꯥꯀꯜ ꯑꯃꯗ ꯀꯨꯂꯆꯟꯗ꯭ꯔ ꯃꯍꯥꯔꯥꯖ, ꯇꯤꯀꯦꯟꯗ꯭ꯔꯖꯤꯠ ꯌꯨꯕꯔꯥꯖ, ꯑꯉꯧꯁꯅꯥ ꯁꯦꯅꯥꯄꯇꯤ, ꯖꯤꯂꯥꯉꯝꯕ ꯁꯥꯃꯨ ꯍꯟꯖꯕ, ꯅꯣꯡꯃꯥꯏꯊꯦꯝ ꯒꯤꯔꯤꯙꯥꯔꯤ, ꯑꯉꯣꯝ ꯅꯤꯡꯊꯧ, ꯃꯩꯁꯅꯥꯝ ꯀꯔꯅꯦꯜ ꯁꯥꯃꯨ ꯂꯨꯋꯥꯡꯕ ꯅꯤꯡꯊꯧ, ꯀꯥꯡꯉꯕꯝ ꯊꯥꯡꯒꯥꯜ ꯃꯦꯟꯖꯣꯔ, ꯅꯤꯡꯊꯧꯖꯥꯝꯕ ꯅꯥꯍꯥꯔꯨꯞ ꯂꯥꯛꯄꯅ ꯅꯥꯀꯜ ꯑꯃꯗ ꯐꯝꯂꯝꯃꯤ꯫ ꯗꯔꯕꯥꯔ ꯍꯧꯗꯣꯛꯇꯨꯅ ꯇꯤꯀꯦꯟꯗ꯭ꯔꯖꯤꯠꯅ ꯕ꯭ꯔꯤꯇꯤꯁꯀꯤ ꯁꯥꯍꯦꯕꯁꯤꯡꯗ ꯃꯍꯥꯛꯄꯨ ꯐꯥꯕ ꯉꯝꯗ꯭ꯔꯒ ꯃꯤꯆꯝ ꯄ꯭ꯔꯖꯥꯁꯤꯡꯗ ꯇꯥꯏꯅꯕꯒꯤ ꯕ꯭ꯔꯤꯇꯤꯁꯁꯤꯡꯒꯤ ꯃꯊꯛꯇ ꯋꯥ ꯉꯥꯡꯈꯤ꯫ ꯕ꯭ꯔꯤꯇꯤꯁ ꯁꯥꯍꯦꯕꯁꯤꯡꯅ ꯁꯥꯎꯅꯗꯅ ꯂꯩꯅꯕ ꯋꯥ ꯍꯥꯏꯔꯛꯈꯤ꯫ ꯇꯤꯀꯦꯟꯗ꯭ꯔꯖꯤꯠꯅ ꯁꯥꯎꯅꯗꯅ ꯅꯨꯡꯁꯤ ꯆꯥꯟꯅꯅ ꯗꯔꯕꯥꯔ ꯐꯝꯃꯤꯟꯅꯖꯦ ꯍꯥꯏꯔꯕꯗꯤ
ꯕꯪꯒ꯭ꯂꯣꯗ ꯂꯩꯔꯤꯕ ꯈꯨꯠꯁꯨ ꯈꯨꯠꯂꯥꯏ ꯄꯨꯝꯅꯃꯛ ꯀꯣꯅꯨꯡꯗ ꯊꯝꯅꯕ ꯋꯥꯐꯝ ꯍꯧꯗꯣꯛꯈꯤ꯫ ꯑꯗꯨꯕꯨ ꯕ꯭ꯔꯤꯇꯤꯁꯁꯤꯡꯅ ꯌꯥꯗꯕꯗꯒꯤ ꯅꯤꯡꯉꯥꯏ ꯁꯪꯗꯥꯟꯅꯕ ꯊꯣꯔꯛꯄꯗꯒꯤ ꯕ꯭ꯔꯤꯇꯤꯁ ꯑꯣꯐꯤꯁꯥꯔꯁꯤꯡ ꯑꯗꯨ ꯍꯧꯒꯠꯇꯨꯅ ꯀꯣꯅꯨꯡꯒꯤ ꯃꯄꯥꯟꯗ ꯊꯣꯔꯛꯈꯤ꯫ ꯕ꯭ꯔꯤꯇꯤꯁ ꯁꯥꯍꯦꯕ 5 ꯑꯗꯨꯅ ꯁꯥꯎꯅ ꯁꯅꯊꯣꯡ ꯇꯝꯅ ꯊꯣꯔꯛꯄꯗꯨ ꯎꯕꯗ ꯁꯥꯍꯦꯕ ꯁꯤꯐꯥꯏꯁꯤꯡꯅ ꯑꯍꯤꯡꯗ ꯅꯣꯡꯃꯩ ꯀꯥꯞꯁꯤꯜꯂꯛꯇꯨꯅ ꯃꯔꯥꯜ ꯂꯩꯖꯗꯕ ꯄ꯭ꯔꯖꯥ ꯃꯤꯌꯥꯝ ꯁꯤꯈꯤꯕ, ꯂꯩꯀꯥꯏ 3ꯒꯤ ꯃꯌꯨꯝ ꯃꯀꯩ ꯃꯩ ꯊꯥꯕꯗ ꯁꯣꯛꯂꯕ ꯑꯃꯗꯤ ꯅꯣꯡꯃꯩꯅ ꯀꯥꯞꯇꯨꯅ ꯍꯥꯠꯈꯤꯕ ꯃꯤꯑꯣꯏꯁꯤꯡꯗꯨꯒꯤ ꯃꯄꯥ ꯃꯆꯥ ꯑꯃꯗꯤ ꯁꯥꯒꯩ ꯅꯥꯇꯩꯁꯤꯡꯅ ꯂꯃꯟ ꯈꯨꯝꯒꯗꯕꯒꯤ ꯁꯅꯊꯣꯡ ꯇꯝꯅ ꯂꯥꯎ ꯈꯣꯡꯗꯨꯅ ꯐꯨꯖꯜꯂꯛꯄ ꯑꯗꯨ ꯎꯕꯗ ꯊꯪꯒꯥꯜ ꯃꯦꯟꯖꯣꯔ ꯆꯦꯟꯊꯣꯔꯛꯇꯨꯅ ꯈꯥꯝꯕꯗ ꯉꯝꯗꯨꯗꯨꯅ ꯏꯁꯤꯡ ꯏꯆꯥꯎꯒꯨꯝꯅ ꯂꯥꯎ ꯈꯣꯡꯗꯨꯅ ꯐꯨꯖꯜꯂꯛꯄ ꯃꯤꯌꯥꯝꯅ ꯃꯃꯥꯡ ꯊꯥꯅ ꯂꯥꯛꯄ ꯁꯥꯍꯦꯕ 4 ꯃꯀꯣꯛ ꯀꯛꯇꯨꯅ ꯍꯥꯠꯇꯣꯛꯈꯤ꯫ ꯃꯗꯨ ꯎꯕꯗ ꯑꯦꯖꯦꯟ ꯒ꯭ꯔꯤꯃꯨꯠ ꯃꯊ꯭ꯋꯥꯏ ꯍꯤꯡꯅꯕ ꯆꯦꯟꯕꯗ ꯄꯨꯈ꯭ꯔꯝꯕꯝ ꯐꯤꯉꯥꯡꯅ ꯇꯥꯟꯅꯔꯒ ꯇꯥꯅ ꯊꯤꯟꯗꯨꯅ ꯍꯥꯠꯇꯣꯛꯈꯤ꯫ ꯕꯦꯡꯒꯨꯜ ꯈꯣꯡꯕ ꯁꯤꯐꯥꯏ ꯑꯗꯨꯁꯨ ꯃꯤꯌꯥꯝꯅ ꯍꯥꯠꯇꯣꯛꯈꯤ꯫ ꯕꯪꯒ꯭ꯂꯣ ꯑꯗꯨꯁꯨ ꯃꯤꯌꯥꯝ ꯑꯗꯨꯅ ꯃꯩ ꯊꯥꯗꯣꯛꯈꯤ꯫ ꯁꯥꯍꯦꯕ 5 ꯁꯤꯕꯒꯤ ꯄꯥꯎ ꯑꯃꯗꯤ ꯕꯪꯒ꯭ꯂꯣ ꯃꯩ ꯊꯥꯔꯛꯄꯗꯒꯤ ꯕꯪꯒ꯭ꯂꯣꯗ ꯂꯩꯕ ꯃꯤꯁꯇ꯭ꯔꯦꯁ ꯒ꯭ꯔꯤꯃꯨꯠ ꯑꯃꯗꯤ ꯁꯤꯐꯥꯏꯁꯤꯡ ꯀꯤꯗꯨꯅ ꯂꯣꯠꯈꯤ꯫ ꯂꯣꯏꯅꯅ ꯃꯤꯁꯇ꯭ꯔꯦꯁ ꯒ꯭ꯔꯤꯃꯨꯠ ꯃꯅꯤꯄꯨꯔ ꯊꯥꯗꯣꯛꯇꯨꯅ ꯀꯁꯥꯔꯗ ꯆꯠꯈꯤ꯫ ꯕ꯭ꯔꯤꯇꯤꯁꯀꯤ ꯁꯥꯍꯦꯕ 5 ꯍꯥꯠꯈꯤꯕꯒꯤ ꯄꯥꯎ ꯑꯁꯤ ꯕ꯭ꯔꯤꯇꯤꯁ ꯒꯚꯔꯟꯃꯦꯟꯠꯅ ꯇꯥꯕꯗꯒꯤ ꯕ꯭ꯔꯤꯇꯤꯁ ꯒꯚꯔꯟꯃꯦꯟꯠꯅ 1891ꯒꯤ ꯃꯥꯔꯆꯀꯤ ꯇꯥꯡ 38ꯗ ꯃꯅꯤꯄꯨꯔꯗ ꯂꯥꯟꯗꯥꯅꯕ ꯂꯥꯎꯊꯣꯛꯈꯤ꯫ ꯃꯇꯝ ꯑꯗꯨꯗ ꯕꯤꯔ ꯇꯤꯀꯦꯟꯗ꯭ꯔꯖꯤꯠ ꯃꯁꯥ ꯅꯥꯕꯗꯒꯤ ꯂꯥꯟ ꯌꯥꯎꯕ ꯉꯝꯈꯤꯗꯦ꯫ ꯑꯦꯄ꯭ꯔꯤꯜꯒꯤ ꯇꯥꯡ 10ꯗ ꯅꯤꯡꯊꯧꯒꯤ ꯌꯥꯊꯪ ꯃꯇꯨꯡ ꯏꯟꯅ ꯄꯥꯎꯅꯥ ꯑꯃꯗꯤ ꯆꯣꯡꯊꯥꯃꯤꯌꯥꯅ ꯂꯨꯆꯤꯡꯗꯨꯅ ꯂꯥꯟꯃꯤꯁꯤꯡ ꯊꯧꯕꯥꯜ ꯇꯝꯅ ꯆꯠꯈꯤ ꯑꯗꯨꯒ ꯈꯣꯡꯖꯣꯝ ꯇꯨꯔꯦꯜꯒꯤ ꯃꯈꯥ ꯊꯪꯕꯗ ꯂꯥꯟꯕꯟ ꯁꯦꯝꯈꯤ꯫ ꯑꯦꯄ꯭ꯔꯤꯜꯒꯤ ꯇꯥꯡ 22ꯗ ꯕ꯭ꯔꯤꯇꯤꯁ ꯑꯥꯔꯃꯤꯒꯤ ꯕ꯭ꯔꯤꯒꯦꯗꯤꯌꯔ ꯖꯦꯅꯔꯦꯜ ꯒ꯭ꯔꯥꯍꯥꯝꯅ ꯂꯨꯆꯤꯡꯕ ꯀꯥꯡꯕꯨꯒ ꯈꯣꯡꯖꯣꯝꯗ ꯂꯥꯟ ꯁꯣꯛꯅꯈꯤ꯫ ꯂꯥꯟꯐꯝ ꯑꯗꯨꯗ ꯃꯅꯤꯄꯨꯔ ꯃꯥꯏꯊꯤꯗꯨꯅ ꯃꯅꯤꯄꯨꯔ ꯕ꯭ꯔꯤꯇꯤꯁꯁꯤꯡꯒꯤ ꯃꯈꯨꯠꯇ ꯇꯥꯈꯤ꯫ ꯑꯦꯄ꯭ꯔꯤꯜꯒꯤ ꯇꯥꯡ 18ꯗ ꯀꯔꯅꯦꯜ ꯔꯦꯅꯤꯛꯀꯤ ꯀꯥꯡꯕꯨꯅ ꯀꯣꯅꯨꯡꯁꯨ ꯈꯨꯗꯨꯝ ꯆꯟꯁꯤꯟꯈꯤ꯫ ꯑꯁꯨꯝꯅ ꯃꯅꯤꯄꯨꯔꯒꯤ ꯅꯤꯡꯇꯝꯕ ꯃꯥꯡꯈꯤ꯫ ꯃꯥꯏꯀꯩ 3ꯗꯒꯤ ꯀꯣꯅꯨꯡ ꯄꯥꯏꯕ ꯍꯥꯟꯕ ꯇꯥꯟꯅꯕꯒꯤ ꯃꯑꯣꯡꯗ ꯐꯨꯖꯜꯂꯛꯄ ꯕ꯭ꯔꯤꯇꯤꯁꯀꯤ ꯂꯥꯟꯖꯪ ꯑꯗꯨ ꯇꯥꯕꯗ ꯀꯨꯂꯆꯟꯗ꯭ꯔ ꯃꯍꯥꯔꯥꯖ, ꯇꯤꯀꯦꯟꯗ꯭ꯔꯖꯤꯠ, ꯑꯉꯧꯁꯅꯥ, ꯖꯤꯂꯥꯉꯝꯕ ꯑꯃꯗꯤ ꯂꯥꯟꯃꯤ 200ꯃꯨꯛꯀ ꯂꯣꯏꯅꯅ ꯎꯈ꯭ꯔꯨꯜꯒꯤ ꯆꯥꯁꯥꯠ ꯌꯧꯅꯕꯒꯤꯗꯃꯛ ꯄꯣꯔꯣꯝꯄꯥꯠ ꯁꯝꯗꯨꯅ ꯂꯥꯛꯈꯤ꯫ ꯑꯍꯤꯡ ꯑꯗꯨ ꯃꯣꯏꯔꯥꯡꯀꯝꯄꯨ ꯆꯤꯡꯊꯛꯇ ꯂꯦꯛꯂꯒ ꯅꯣꯡꯉꯥꯜꯂꯒ ꯈꯨꯜꯂꯛꯇ ꯆꯪꯗꯨꯅ ꯂꯩꯈꯤ꯫ ꯊꯪꯒꯥꯜ ꯃꯦꯟꯖꯣꯔꯗꯤ ꯑꯔꯣꯡ ꯈꯨꯜꯂꯥꯛꯄꯒꯤ ꯌꯨꯝꯗ ꯂꯣꯠꯇꯨꯅ ꯂꯩꯈꯤ꯫ ꯕ꯭ꯔꯤꯇꯤꯁ ꯁꯤꯐꯥꯏꯁꯤꯡꯅ ꯅꯤꯡꯊꯧ ꯃꯆꯤꯟ ꯃꯅꯥꯎ 4 ꯑꯃꯗꯤ ꯊꯪꯒꯥꯜ ꯃꯦꯟꯖꯔꯒ ꯑꯅꯛꯄ ꯈꯨꯜꯂꯛꯇ ꯊꯤꯈꯤ, ꯑꯗꯨꯕꯨ ꯐꯪꯈꯤꯗꯦ꯫ ꯃꯈꯣꯏꯕꯨ ꯊꯤꯕꯒꯤ ꯄꯥꯎ ꯇꯥꯕꯗꯒꯤ ꯀꯨꯂꯆꯟꯗ꯭ꯔꯅ ꯃꯅꯥꯎꯁꯤꯡꯗ ꯕ꯭ꯔꯤꯇꯤꯁꯁꯤꯡꯗ ꯆꯪꯖꯅꯕ ꯋꯥ ꯍꯧꯗꯣꯛꯈꯤ꯫ ꯑꯉꯧꯁꯅꯥꯒ ꯖꯤꯂꯥꯉꯝꯕꯒꯗꯤ ꯌꯥꯅꯤꯡꯂꯝꯃꯤ ꯑꯗꯨꯕꯨ ꯇꯤꯀꯦꯟꯗ꯭ꯔꯖꯤꯠꯇꯤ ꯌꯥꯅꯤꯡꯂꯝꯗꯦ꯫ ꯑꯁꯨꯝꯅ ꯀꯨꯂꯆꯟꯗ꯭ꯔ, ꯑꯉꯧꯁꯅꯥ ꯕ꯭ꯔꯤꯇꯤꯁꯇ ꯆꯪꯖꯈꯤ ꯑꯗꯨꯒ ꯂꯥꯟꯃꯤ 200ꯗꯨꯅ ꯃꯌꯨꯝ ꯃꯌꯨꯝꯗ ꯍꯜꯍꯟꯈꯤ ꯑꯗꯨꯒ ꯃꯈꯣꯏ ꯑꯅꯤ ꯖꯦꯜꯗ ꯃꯇꯝ ꯈꯔ ꯂꯩꯈꯤ꯫ ꯇꯤꯀꯦꯟꯗ꯭ꯔꯖꯤꯠꯇꯤ ꯂꯣꯟꯅ ꯆꯦꯜꯂꯛꯇꯨꯅ ꯁꯤꯡꯖꯃꯩ ꯃꯊꯛ ꯊꯣꯛꯆꯣꯝ ꯂꯩꯀꯥꯏꯗ ꯂꯩꯕ ꯃꯃꯥ ꯑꯇꯣꯝꯕꯤꯒꯤ ꯌꯨꯝꯗ ꯂꯣꯠꯇꯨꯅ ꯂꯩꯈꯤ꯫ ꯌꯨꯕ꯭ꯔꯥꯖ ꯇꯤꯀꯦꯟꯗ꯭ꯔꯖꯤꯠ ꯑꯃꯁꯨꯡ ꯊꯪꯒꯥꯜ ꯃꯦꯖꯔ ꯑꯅꯤꯕꯨ ꯁꯤꯐꯥꯏꯁꯤꯡꯅ ꯀꯣꯏꯅ ꯆꯠꯇꯨꯅ ꯊꯤꯕꯗ ꯐꯪꯂꯛꯇ꯭ꯔꯕꯗ ꯃꯈꯣꯏ ꯑꯅꯤꯒꯤ ꯂꯩꯐꯝ ꯊꯤꯅꯕ ꯑꯔꯣꯟꯕ ꯄꯥꯎ ꯂꯧꯅꯕ ꯃꯩꯇꯩ ꯃꯆꯥ ꯈꯔ ꯄꯩꯁꯥ ꯄꯤꯗꯨꯅ ꯅꯦꯛꯈꯤ꯫ ꯃꯔꯩꯕꯥꯛ ꯅꯤꯡꯕ ꯅꯤꯡꯇꯝꯕ ꯄꯥꯝꯕ ꯃꯩꯇꯩꯁꯤꯡꯒꯤ ꯃꯔꯛꯇꯁꯨ ꯃꯁꯥꯒꯤ ꯃꯃꯜ ꯈꯪꯗꯅ ꯃꯔꯩꯕꯥꯛꯄꯨ ꯃꯤꯔꯥꯏꯕ ꯃꯁꯥꯒꯤꯇ ꯈꯟꯗꯨꯅ ꯄꯩꯁꯥ ꯄꯥꯝꯕ ꯃꯤꯑꯣꯏ ꯈꯔꯅ ꯌꯨꯕ꯭ꯔꯥꯖ ꯇꯤꯀꯦꯟꯗ꯭ꯔꯖꯤꯠ ꯑꯃꯁꯨꯡ ꯊꯪꯒꯥꯜ ꯃꯦꯖꯔ ꯑꯅꯤꯅ ꯂꯣꯠꯂꯤꯕ ꯃꯐꯝ ꯑꯗꯨ ꯈꯪꯗꯣꯛꯂꯒ ꯁꯥꯍꯦꯕꯇ ꯄꯥꯎ ꯄꯤꯗꯨꯅ ꯄꯩꯁꯥ ꯃꯇꯤꯛ ꯆꯥꯅ ꯂꯧꯅꯕ ꯂꯣꯟꯅ ꯊꯤꯕ ꯍꯨꯝꯕ ꯍꯧꯔꯛꯈꯤ꯫ ꯅꯥꯀꯜ ꯑꯃꯔꯣꯝꯗꯅ ꯌꯨꯕ꯭ꯔꯥꯖ ꯇꯤꯀꯦꯟꯗ꯭ꯔꯖꯤꯠ, ꯊꯪꯒꯥꯜ ꯃꯦꯖꯔ ꯑꯅꯤꯕꯨ ꯆꯪꯖꯐꯝ ꯄꯤꯔꯝꯕ ꯏꯃꯨꯡ ꯑꯗꯨꯒꯤ ꯌꯨꯝꯕꯨꯗꯨ ꯖꯦꯜꯗ ꯊꯝꯒꯅꯤ, ꯀꯩꯔꯣꯜ ꯂꯩꯀꯥꯏ ꯑꯃꯗꯤ ꯈꯨꯜ ꯑꯗꯨꯕꯨꯅ ꯃꯇꯤꯛ ꯆꯥꯕ ꯗꯟꯗꯤ ꯄꯤꯒꯅꯤ ꯍꯥꯏꯅ ꯁꯥꯍꯦꯕꯅ ꯃꯤ ꯊꯥꯗꯨꯅ ꯄꯅꯥ 4ꯗ ꯄꯥꯎ ꯆꯦꯜꯍꯜꯂꯝꯃꯤ꯫ ꯂꯩꯕꯥꯛ ꯁꯤꯟꯕ ꯊꯨꯡꯅ ꯂꯥꯎꯊꯣꯔꯛꯈꯤ꯫ ꯄꯥꯎ ꯑꯗꯨ ꯇꯥꯕꯗ ꯑꯔꯣꯡ ꯈꯨꯜꯂꯥꯛꯄꯒꯤ ꯌꯨꯝꯗ ꯂꯣꯠꯇꯨꯅ ꯂꯩꯔꯤꯕ ꯊꯪꯒꯥꯜ ꯃꯦꯖꯔꯗ ꯈꯨꯟꯖꯥꯁꯤꯡꯅ ꯂꯥꯛꯂꯒ ꯃꯐꯝ ꯑꯁꯤꯗ ꯂꯩꯕꯤꯔꯒꯅꯨ, ꯁꯥꯍꯦꯕꯀꯤ ꯁꯤꯐꯥꯏꯅ ꯀꯔꯤꯒꯨꯝꯕ ꯊꯦꯡꯅꯔꯕꯗꯤ ꯌꯨꯝꯕꯨꯗ ꯅꯠꯇꯅ ꯈꯨꯟꯖꯥ ꯑꯩꯈꯣꯏꯕꯨ ꯑꯋꯥꯕ ꯐꯪꯕ ꯇꯥꯔꯦ ꯍꯥꯏꯔꯛꯂꯕꯗ ꯊꯪꯒꯥꯜ ꯃꯦꯖꯔ ꯂꯣꯠꯐꯝ ꯂꯩꯔꯛꯈꯤꯗꯦ꯫ ꯅꯣꯡꯃ ꯅꯨꯃꯤꯗꯥꯡꯗ ꯀꯥꯂꯣꯛ ꯀꯣꯟꯗꯨꯅ ꯆꯔꯨꯅ ꯀꯨꯞꯂꯒ ꯑꯅꯥꯕ ꯃꯤ ꯁꯥꯗꯨꯅ ꯇꯨꯔꯦꯜ ꯑꯆꯧꯕ ꯃꯔꯤꯜꯗ ꯀꯥꯔꯛꯄ ꯊꯪꯒꯥꯜ ꯊꯨꯝꯕꯨꯊꯣꯡꯗ ꯁꯥꯍꯦꯕꯀꯤ ꯁꯤꯐꯥꯏꯅ ꯊꯦꯡꯅꯗꯨꯅ ꯐꯥꯔꯒ ꯖꯦꯜꯗ ꯊꯝꯈꯤ꯫ ꯖꯤꯂꯥꯉꯝꯕꯁꯨ ꯃꯊꯟꯇ ꯁꯥꯍꯦꯕꯇ ꯆꯪꯖꯗꯨꯅ ꯖꯦꯜꯗ ꯂꯩꯈꯤ꯫ ꯃꯇꯝ ꯈꯔ ꯂꯩꯔꯒ ꯑꯔꯣꯟꯕ ꯄꯥꯎ ꯄꯨꯕ ꯃꯩꯇꯩ ꯃꯆꯥꯁꯤꯡꯒꯤ ꯃꯆꯤꯟꯗꯒꯤ ꯑꯔꯣꯟꯕ ꯄꯥꯎ ꯍꯦꯛ ꯐꯪꯕꯒ ꯑꯊꯦꯡꯕ ꯑꯍꯤꯡꯗ ꯁꯤꯡꯖꯃꯩ ꯃꯊꯛ ꯊꯣꯛꯆꯣꯝ ꯗꯦꯕꯥꯟꯒꯤ ꯌꯨꯝꯗ ꯁꯤꯐꯥꯏꯅ ꯃꯔꯣꯜ 3 ꯊꯣꯛꯅ ꯀꯣꯏꯁꯤꯟꯈꯤ꯫
ꯃꯇꯝ ꯑꯁꯤꯗ ꯇꯤꯀꯦꯟꯗ꯭ꯔꯖꯤꯠꯇꯤ ꯃꯁꯥ ꯅꯥꯗꯨꯅ ꯂꯩꯕꯅ ꯁꯥꯍꯦꯕꯀꯤ ꯁꯤꯡꯐꯥꯏꯁꯤꯡꯒ ꯃꯥꯌꯣꯛꯅꯒꯦ ꯅꯠꯇ꯭ꯔꯒ ꯆꯦꯟꯒꯦ ꯈꯟꯗꯅ ꯅꯣꯡꯉꯥꯟꯕꯒ ꯃꯁꯥꯅ ꯌꯥꯅ ꯊꯣꯔꯛꯇꯨꯅ ꯐꯥꯍꯟꯈꯤ꯫ ꯁꯥꯍꯦꯕꯅ ꯌꯨꯕꯔꯥꯖꯇꯤ ꯔꯥꯖ ꯕꯦꯚꯥꯔꯒ ꯂꯣꯏꯅꯅ ꯑꯆꯨꯝ ꯑꯔꯥꯟ ꯕꯤꯆꯥꯔ ꯇꯧꯒꯅꯤ ꯍꯥꯏꯗꯨꯅ ꯄꯨꯔꯛꯂꯒ ꯖꯦꯜꯗ ꯊꯥꯖꯤꯟꯈꯤ꯫ ꯕꯤꯔ ꯇꯤꯀꯦꯟꯗ꯭ꯔꯖꯤꯠ ꯑꯃꯁꯨꯡ ꯊꯪꯒꯥꯜ ꯖꯦꯅꯔꯦꯜ ꯑꯅꯤꯕꯨ ꯃꯍꯥꯔꯥꯅꯤ ꯚꯤꯛꯇꯣꯔꯤꯌꯥꯒꯤ ꯃꯊꯛꯇ ꯂꯥꯟꯍꯧꯕ ꯑꯃꯗꯤ ꯁꯥꯍꯦꯕ 5 ꯍꯥꯠꯄꯗ ꯍꯛꯊꯦꯡꯅꯅ ꯌꯥꯎꯏ ꯍꯥꯏꯅ ꯃꯔꯥꯜ ꯑꯅꯤ ꯁꯤꯈꯤ꯫ 1891ꯒꯤ ꯖꯨꯟꯒꯤ ꯇꯥꯡ 1ꯒꯤ ꯑꯌꯨꯛ ꯄꯨꯡ 11 ꯇꯥꯕꯗ ꯐꯝꯕ ꯁ꯭ꯄꯦꯁꯤꯑꯦꯜ ꯀꯣꯔꯠꯇꯨ ꯖꯨꯟꯒꯤ ꯇꯥꯡ 10 ꯐꯥꯎꯕ ꯆꯠꯊꯗꯨꯅ ꯕ꯭ꯔꯤꯇꯤꯁ ꯁꯔꯀꯥꯔꯒꯤ ꯃꯥꯏꯀꯩꯗ ꯁꯥꯈꯤ 15 ꯆꯣꯡꯊꯣꯔꯛꯈꯤ꯫ ꯇꯤꯀꯦꯟꯗ꯭ꯔꯖꯤꯠꯀꯤ ꯃꯥꯏꯀꯩꯗ ꯌꯥꯎꯈꯤꯕ ꯃꯩꯇꯩ ꯃꯆꯥ ꯁꯥꯈꯤ 10 ꯑꯗꯨꯅ ꯃꯩꯇꯩ ꯂꯣꯟꯗ ꯉꯥꯡꯕꯗꯨ ꯂꯣꯟ ꯐꯥꯎꯅꯗꯕꯅ ꯖꯖꯅ ꯈꯪꯕ ꯉꯝꯈꯤꯗꯦ꯫ ꯃꯩꯇꯩꯂꯣꯟ ꯑꯃꯁꯨꯡ ꯏꯪꯂꯤꯁ ꯑꯅꯤꯃꯛ ꯈꯪꯕ ꯑꯃꯁꯨꯡ ꯅꯤꯡꯊꯤꯅ ꯉꯥꯡꯕ ꯉꯝꯕ ꯎꯀꯤꯜ ꯑꯃ ꯃꯄꯥꯟ ꯂꯝꯗꯒꯤ ꯅꯦꯛꯀꯦ ꯍꯥꯏꯕꯗꯨ ꯌꯥꯗꯗꯨꯅ ꯍꯤꯟꯗꯤ ꯑꯃꯁꯨꯡ ꯏꯪꯂꯤꯁ ꯈꯔ ꯈꯪꯕ ꯉꯥꯡꯕ ꯈꯔ ꯍꯩꯕ ꯖꯥꯟꯀꯤꯅꯥꯊ ꯋꯥꯁꯛ ꯀꯧꯕ ꯕꯪꯒꯥꯂꯤ ꯗꯨꯀꯥꯟꯗꯥꯔ ꯑꯗꯨꯅ ꯎꯀꯤꯜꯒꯤ ꯃꯍꯨꯠꯇ ꯈꯔ ꯉꯥꯡꯕ ꯑꯗꯨꯅꯗꯤ ꯑꯀꯟꯕ ꯆꯩꯔꯥꯛ ꯄꯤꯒꯗꯕꯒꯤ ꯂꯧꯇꯨꯅꯔꯤꯕ ꯀꯣꯔꯠꯀꯤ ꯕꯤꯆꯥꯔ ꯑꯗꯨꯗ ꯀꯔꯤꯁꯨ ꯀꯥꯟꯅꯕ ꯐꯪꯈꯤꯗꯦ꯫ ꯖꯨꯟꯒꯤ ꯇꯥꯡ 10ꯗ ꯀꯣꯔꯠꯀꯤ ꯔꯥꯏꯗ ꯃꯍꯥꯔꯥꯅꯤ ꯚꯤꯛꯇꯣꯔꯤꯌꯥꯒꯤ ꯃꯊꯛꯇ ꯂꯥꯟ ꯍꯧꯕ ꯑꯃꯗꯤ ꯁꯥꯍꯦꯕ 5 ꯍꯥꯠꯄꯗ ꯇꯦꯡꯕꯥꯡꯕꯒꯤꯗꯃꯛ ꯕꯤꯔ ꯇꯤꯀꯦꯟꯗ꯭ꯔꯖꯤꯠ ꯑꯃꯁꯨꯡ ꯊꯪꯒꯥꯜ ꯖꯦꯅꯔꯦꯜ ꯑꯅꯤꯕꯨ ꯃꯄꯨꯟꯁꯤ ꯆꯨꯞꯄ ꯅꯠꯇ꯭ꯔꯒ ꯁꯤꯕꯒꯤ ꯗꯟꯗꯤ ꯄꯤꯕ ꯍꯥꯏꯅ ꯃꯔꯥꯜ ꯑꯅꯤ ꯁꯤꯈꯤ꯫ ꯁꯤꯔꯤꯕ ꯃꯔꯥꯜ ꯑꯗꯨ ꯃꯄꯥꯜꯒꯤ ꯁꯛꯅꯔꯕ ꯃꯤꯑꯣꯏ ꯀꯌꯥꯅ ꯃꯍꯥꯔꯥꯅꯤ ꯚꯤꯛꯇꯣꯔꯤꯌꯥꯒꯤ ꯃꯊꯛꯇ ꯂꯥꯟ ꯍꯧꯕ ꯑꯃꯗꯤ ꯃꯤ ꯍꯥꯠꯄꯒꯤ ꯃꯔꯥꯜ ꯂꯩꯇꯦ ꯈꯪꯍꯜꯂꯛꯄꯗꯨ ꯀꯔꯤꯁꯨ ꯊꯑꯣꯏꯅ ꯇꯥꯕꯤꯗꯅ 1891 ꯑꯥꯒꯁꯠꯀꯤ ꯇꯥꯡ 18 ꯏꯉꯦꯟꯒꯤ 23 ꯑꯃꯁꯨꯡ 25ꯅꯤ ꯄꯥꯟꯕ ꯁꯒꯣꯜꯁꯦꯟ ꯅꯨꯃꯤꯠꯀꯤ ꯅꯨꯡꯊꯤꯜ ꯄꯨꯡ 5 ꯇꯥꯕꯗ ꯀꯪꯂꯥꯒꯤ ꯅꯣꯡꯆꯨꯞ ꯊꯪꯕꯗ ꯂꯩꯕ ꯁꯅꯥ ꯀꯩꯊꯦꯜꯒꯤ ꯐꯩꯗꯥꯄꯨꯡꯗ ꯃꯤꯌꯥꯝ ꯃꯃꯥꯡꯗ ꯄꯨꯟꯅ ꯐꯥꯁꯤ ꯇꯧꯗꯨꯅ ꯍꯥꯠꯈꯤ꯫ ꯅꯨꯃꯤꯠ ꯑꯁꯤꯕꯨ ꯆꯍꯤ ꯈꯨꯗꯤꯡꯒꯤ ꯑꯊꯧꯕꯒꯤ ꯅꯨꯃꯤꯠ ꯍꯥꯏꯅ ꯈꯪꯅꯗꯨꯅ ꯃꯤꯌꯥꯝꯅ ꯂꯩ ꯀꯠꯇꯨꯅ ꯏꯀꯥꯏ ꯈꯨꯝꯅꯩ꯫ ꯄꯨꯡ ꯑꯃ ꯐꯥꯁꯤꯒꯤ ꯊꯧꯔꯤꯗ ꯌꯥꯟꯗꯨꯅ ꯊꯝꯈꯤ꯫ ꯐꯥꯁꯤ ꯇꯧꯒꯗꯕ ꯅꯨꯃꯤꯠꯇꯨꯒꯤ ꯑꯌꯨꯛ ꯑꯉꯟꯕꯗꯒꯤ ꯃꯤꯌꯥꯝ ꯇꯤꯟꯕ ꯍꯧꯈꯤ꯫ ꯃꯤ 8,000-9,000 ꯇꯤꯟꯕꯗꯨꯒꯤ ꯃꯅꯨꯡꯗ ꯅꯨꯄꯤ ꯃꯁꯤꯡꯅ ꯌꯥꯝꯅ ꯍꯦꯟꯈꯤ꯫ ꯇꯤꯜꯂꯤꯕ ꯃꯤꯌꯥꯝꯗꯨꯅ ꯏꯔꯥꯡ ꯍꯧꯔꯛꯇꯨꯅ ꯐꯥꯁꯤ ꯇꯧꯕꯗ ꯑꯀꯥꯏꯕ ꯊꯣꯛꯄ ꯌꯥꯕꯒꯤ ꯆꯤꯡꯅꯕ ꯂꯩꯕꯗꯒꯤ ꯑꯉꯥꯎꯕ ꯁꯥꯃꯨ ꯃꯆꯥ ꯊꯥꯗꯣꯛꯇꯨꯅ ꯃꯤꯌꯥꯝ ꯇꯪꯈꯥꯏꯅꯕ ꯍꯣꯠꯅꯕꯗ ꯑꯔꯦꯝꯕ ꯇꯥꯈꯤ꯫ ꯃꯔꯩꯕꯥꯛ ꯅꯤꯡꯕ ꯊꯧꯅꯥ ꯐꯕ ꯑꯊꯧꯕ ꯑꯅꯤꯕꯨ ꯅꯨꯡꯁꯤꯗꯨꯅ ꯇꯤꯜꯂꯤꯕ ꯃꯤꯌꯥꯝꯅ ꯀꯞ ꯂꯥꯎꯕꯒꯤ ꯃꯤꯈꯣꯜꯅ ꯑꯉꯛꯄ ꯑꯣꯏꯔꯝꯃꯤ꯫ ꯇꯝꯊꯤꯔꯕ ꯃꯤꯍꯥꯠ ꯑꯁꯤ ꯃꯅꯤꯄꯨꯔꯒꯤ ꯋꯥꯡꯃꯗ ꯂꯩꯕ ꯃꯤꯂꯩꯕꯥꯛ ꯃꯆꯥꯁꯤꯡ ꯑꯃꯗꯤ ꯃꯐꯝꯗꯨꯗ ꯐꯣꯡꯕ ꯄꯥꯎꯆꯦꯗ ꯃꯤꯍꯥꯠ ꯑꯁꯤ ꯑꯥꯏꯟꯒꯤ ꯋꯥꯡꯃꯗꯅꯤ, ꯃꯤꯑꯣꯏꯕꯅ ꯐꯪꯐꯝ ꯊꯣꯛꯄ ꯍꯛꯄꯨ ꯈꯣꯡꯒꯥꯎꯅꯔꯒ ꯇꯧꯕ ꯉꯝꯕ ꯑꯩꯈꯣꯏꯅꯤ ꯍꯥꯏꯕꯒꯤ ꯃꯇꯥꯒꯨꯝ ꯇꯧꯅꯤꯡꯕꯗ ꯇꯧꯕ ꯕ꯭ꯔꯤꯇꯤꯁ ꯁꯔꯀꯥꯔꯒꯤ ꯆꯨꯝꯗꯕ ꯅꯤꯇꯤꯅꯤ ꯍꯥꯏꯅ ꯐꯣꯡꯗꯣꯛꯅꯈꯤ꯫ 1891 ꯑꯁꯤ ꯃꯅꯤꯄꯨꯔꯒꯤ ꯅꯤꯡꯈꯥ ꯇꯝꯕ ꯃꯥꯡꯈꯤꯕꯒ ꯂꯣꯏꯅꯅ ꯃꯔꯩꯕꯥꯛ ꯅꯤꯡꯕ ꯑꯊꯧꯕꯁꯤꯡꯒꯤ ꯄꯨꯟꯁꯤꯁꯨ ꯂꯣꯝꯈꯤ꯫